ꯐ꯭ꯔꯦꯟꯁ, 2009ꯗ ꯕꯤꯠꯀꯣꯏꯟꯅ ꯑꯍꯥꯟꯕ ꯑꯣꯏꯅ ꯃꯥꯔꯀꯦꯠꯇ ꯂꯥꯛꯄ ꯃꯇꯝꯗ ꯀꯣꯏꯟ ꯑꯃꯒꯤ ꯄ꯭ꯔꯥꯏꯁ 0.003 ꯗꯣꯂꯔꯗ ꯃꯥꯔꯀꯦꯠꯇ ꯂꯥꯛꯄꯅꯤ꯫ ꯑꯗꯨꯃꯛꯄꯨ 2017ꯗ ꯕꯤꯠꯀꯣꯏꯟ ꯑꯃꯒꯤ ꯄ꯭ꯔꯥꯏꯁ ꯗꯣꯂꯔ 16,645ꯗꯒꯤꯁꯨ ꯃꯊꯛ ꯀꯥꯈ꯭ꯔꯕꯅꯤ꯫ ꯑꯗꯨꯒ ꯉꯁꯤꯒꯤ ꯍꯥꯏꯔꯒꯗꯤ ꯃꯥꯔꯀꯦꯠ ꯀ꯭ꯔꯦꯁ ꯑꯣꯏꯔꯛꯄꯒꯤ ꯃꯇꯨꯡ ꯏꯟꯅ ꯕꯤꯠꯀꯣꯏꯟ ꯑꯃꯒꯤ ꯄ꯭ꯔꯥꯏꯁ ꯂꯨꯄꯥ 10,000ꯒꯤ ꯃꯊꯛꯇ ꯂꯩ꯫ ꯐ꯭ꯔꯦꯟꯁ, ꯑꯩꯈꯣꯏꯅ ꯀꯔꯤꯒꯨꯝꯕ 2009ꯗ ꯀꯣꯏꯟ 100 ꯑꯃ ꯑꯁꯤ ꯂꯧꯗꯨꯅ ꯊꯝꯍꯧꯕ ꯇꯥꯔꯒꯗꯤ ꯉꯁꯤ ꯀꯣꯏꯟ 100ꯒꯤ ꯄ꯭ꯔꯥꯏꯁ ꯀꯌꯥꯅꯣ ꯍꯥꯏꯕꯗꯨ ꯅꯈꯣꯏ ꯀꯦꯜꯀꯨꯂꯦꯠ ꯇꯧꯔꯒ ꯌꯦꯡꯉꯨ꯫ ꯑꯗꯨꯒ ꯐ꯭ꯌꯨꯆꯔꯗ ꯄ꯭ꯔꯥꯏꯁ ꯑꯇꯩꯁꯨ ꯃꯊꯛ ꯀꯥꯅꯤ꯫ ꯐ꯭ꯔꯦꯟꯁ, ꯀꯅꯥꯒꯨꯝꯕ ꯑꯃꯅ ꯑꯩꯉꯣꯟꯗ ꯀ꯭ꯔꯤꯞꯇꯣ ꯀꯔꯦꯟꯁꯤꯗꯒꯤ ꯄꯩꯁꯥ ꯇꯥꯟꯕ ꯌꯥꯕ꯭ꯔꯥ? ꯑꯁꯤꯒꯤ ꯋꯥꯍꯪ ꯑꯁꯤ ꯍꯪꯂꯛꯄ ꯇꯥꯔꯒꯗꯤ ꯑꯩꯒꯤ ꯄꯥꯎꯈꯨꯝ ꯀꯔꯤꯅꯣ ꯈꯪꯕ꯭ꯔꯥ? ꯌꯦꯁ, ꯀ꯭ꯔꯤꯞꯇꯣ ꯀꯔꯦꯟꯁꯤꯗꯒꯤ ꯑꯩꯈꯣꯏ ꯄꯩꯁꯥ ꯇꯥꯟꯕ ꯌꯥꯏ꯫ ꯑꯩꯈꯣꯏ ꯏꯆꯤꯟ ꯏꯅꯥꯎ ꯀꯌꯥ ꯑꯃ ꯀ꯭ꯔꯤꯞꯇꯣ ꯀꯔꯦꯟꯁꯤꯒꯤ ꯃꯔꯝꯗ ꯈꯪꯅꯗꯦ꯫ ꯀ꯭ꯔꯤꯞꯇꯣ ꯀꯔꯦꯟꯁꯤ ꯖꯨꯋꯥ ꯅꯠꯇꯦ꯫ ꯀ꯭ꯔꯤꯞꯇꯣ ꯀꯔꯦꯟꯁꯤ ꯏꯟꯇꯔꯅꯦꯠꯇ ꯆꯠꯄ ꯀꯔꯦꯟꯁꯤ ꯃꯈꯜ ꯑꯃꯅꯤ꯫ ꯑꯩꯈꯣꯏꯒꯤ ꯏꯟꯗꯤꯌꯥꯒꯤ ꯀꯔꯦꯟꯁꯤ ꯀꯔꯤꯅꯣ ꯍꯥꯏꯔꯒꯗꯤ INRꯅꯤ꯫ ꯑꯗꯨꯒ INR ꯋꯥꯔꯜꯒꯤ ꯃꯐꯝ ꯄꯨꯝꯅꯃꯛꯇ ꯆꯠꯇꯦ꯫ ꯇꯣꯉꯥꯟ ꯇꯣꯉꯥꯟꯕ ꯀꯟꯇ꯭ꯔꯤꯒꯤ ꯃꯁꯥ ꯃꯁꯥꯒꯤ ꯀꯔꯦꯟꯁꯤ ꯂꯩꯅꯔꯤꯕ ꯉꯥꯛꯇꯅꯤ꯫ ꯑꯗꯨꯒ ꯀꯔꯤꯒꯨꯝꯕ ꯑꯩꯉꯣꯟꯗ INR ꯂꯩ ꯍꯥꯏ ꯇꯥꯔꯒꯗꯤ, ꯑꯩꯅ ꯑꯇꯣꯞꯄ ꯀꯟꯇ꯭ꯔꯤ ꯑꯃꯗ ꯖꯔꯅꯤ ꯇꯧꯕ ꯃꯇꯝꯗ ꯑꯩꯈꯣꯏꯒꯤ INR convert ꯇꯧꯔꯕꯒꯤ ꯃꯇꯨꯡꯗ ꯑꯩꯈꯣꯏ ꯌꯨꯁ ꯇꯧꯕ ꯌꯥꯏ꯫ ꯑꯗꯨꯃꯛꯄꯨ friends, crypto currency all over ꯋꯥꯔꯜꯗ ꯆꯠꯄ ꯀꯔꯦꯟꯁꯤꯅꯤ꯫ ꯋꯥꯔꯜ ꯋꯥꯏꯗꯇ ꯀ꯭ꯔꯤꯞꯇꯣ ꯀꯔꯦꯟꯁꯤꯒꯤ ꯔꯦꯠ ꯆꯞ ꯃꯥꯟꯅꯩ꯫ ꯐ꯭ꯔꯦꯟꯁ, ꯀ꯭ꯔꯤꯞꯇꯣ ꯀꯔꯦꯟꯁꯤꯗꯒꯤ ꯑꯩꯈꯣꯏ ꯏꯟꯚꯦꯁꯠꯃꯦꯟꯠ ꯅꯠꯇ꯭ꯔꯒ ꯅꯣꯟ ꯏꯟꯚꯦꯁꯠꯃꯦꯟꯠ ꯀꯔꯝ ꯍꯥꯏꯅ ꯄꯩꯁꯥ ꯇꯥꯟꯕ ꯌꯥꯏ, ꯑꯁꯤꯒꯤ ꯃꯔꯝꯗ ꯑꯩꯈꯣꯏ ꯈꯪꯗ꯭ꯔꯤꯉꯩꯗ ꯑꯩꯈꯣꯏ ꯑꯍꯥꯟꯕꯗ ꯀ꯭ꯔꯤꯞꯇꯣ ꯀꯔꯦꯟꯁꯤ ꯀꯔꯤꯅꯣ ꯍꯥꯏꯕ ꯑꯁꯤꯒꯤ ꯃꯔꯝꯗ ꯐꯖꯅ ꯈꯪꯐꯝ ꯊꯣꯛꯏ꯫ ꯑꯩꯈꯣꯏꯅ ꯉꯁꯤ ꯀ꯭ꯔꯤꯞꯇꯣ ꯀꯔꯦꯟꯁꯤ ꯀꯔꯤꯅꯣ ꯍꯥꯏꯕ ꯑꯁꯤ ꯈꯪꯗꯕꯅ ꯉꯁꯤ ꯑꯦꯖꯦꯟꯠꯅꯤ ꯍꯥꯏꯗꯨꯅ ꯃꯤꯑꯣꯏ ꯀꯌꯥ ꯑꯃ ꯃꯤꯌꯥꯝꯗꯒꯤ ꯅꯝꯊꯥꯛ ꯇꯧꯏ꯫ ꯑꯁꯤꯒꯨꯝꯕ ꯊꯧꯗꯣꯛ ꯑꯁꯤ ꯍꯟꯅ ꯊꯣꯛꯇꯅꯕ ꯑꯩꯈꯣꯏ ꯀ꯭ꯔꯤꯞꯇꯣ ꯀꯔꯦꯟꯁꯤꯒꯤ ꯃꯔꯝꯗ ꯈꯪꯐꯝ ꯊꯣꯛꯏ꯫ ꯏꯆꯤꯟ ꯏꯅꯥꯎꯁꯤꯡꯅ ꯀ꯭ꯔꯤꯞꯇꯣ ꯀꯔꯦꯟꯁꯤꯒꯤ ꯃꯔꯝꯗ ꯏꯟꯇꯔꯦꯁ ꯂꯩꯔꯒꯗꯤ ꯀ꯭ꯔꯤꯞꯇꯣ ꯀꯔꯦꯟꯁꯤꯗꯒꯤ ꯏꯟꯚꯦꯁꯠꯃꯦꯟꯠ ꯑꯃꯗꯤ ꯅꯣꯟ ꯏꯟꯚꯦꯁꯠꯃꯦꯟꯠ ꯐ꯭ꯔꯤꯗ ꯄꯩꯁꯥ ꯇꯥꯟꯒꯦ ꯍꯥꯏ ꯇꯥꯔꯒꯗꯤ ꯚꯤꯗꯤꯑꯣ ꯑꯁꯤꯗ ꯈ꯭ꯋꯥꯏ ꯃꯌꯥꯝꯒꯤ ꯑꯣꯄꯤꯅꯤꯌꯟ ꯀꯔꯤꯅꯣ ꯍꯥꯏꯕꯗꯨ ꯃꯌꯦꯛ ꯁꯦꯡꯅ ꯍꯥꯏꯕꯤꯔꯛꯎ꯫ ꯂꯣꯏꯅꯅ ꯔꯦꯁꯄꯣꯟꯁ ꯇꯧꯔꯛꯎ꯫ ꯏꯆꯤꯟ ꯏꯅꯥꯎꯁꯤꯡꯒꯤ ꯏꯟꯇꯔꯦꯁ ꯑꯃꯗꯤ ꯔꯦꯁꯄꯣꯟꯁ ꯃꯇꯨꯡ ꯏꯟꯅ ꯀ꯭ꯔꯤꯞꯇꯣ ꯀꯔꯦꯟꯁꯤꯗꯒꯤ ꯏꯟꯀꯝ ꯇꯧꯕꯒꯤ ꯚꯤꯗꯤꯑꯣ ꯂꯦꯞꯇꯅ ꯄꯨꯗꯨꯅ ꯂꯥꯛꯀꯅꯤ꯫ ꯑꯗꯨꯒ ꯐ꯭ꯔꯤꯗ ꯏꯁꯥꯒꯤ PC ꯑꯃꯗꯤ ꯃꯣꯕꯥꯏꯜ ꯐꯣꯟꯅ ꯃꯥꯏꯅꯤꯡ ꯇꯧꯗꯨꯅ ꯀ꯭ꯔꯤꯞꯇꯣ ꯀꯔꯦꯟꯁꯤ ꯀꯔꯝ ꯍꯥꯏꯅ ꯑꯔꯟ ꯇꯧꯒꯅꯤ, ꯑꯁꯤꯒꯤ ꯃꯔꯝꯗ ꯚꯤꯗꯤꯑꯣ ꯃꯊꯪ ꯃꯊꯪ ꯔꯤꯒꯨꯂꯔ ꯑꯣꯏꯅ ꯄꯨꯗꯨꯅ ꯂꯥꯛꯀꯅꯤ꯫ ꯍꯥꯏ ꯐ꯭ꯔꯦꯟꯁ, ꯈ꯭ꯋꯥꯏ ꯃꯌꯥꯝꯕꯨ ꯀ꯭ꯔꯤꯞꯇꯣ ꯀꯔꯦꯟꯁꯤꯒꯤ ꯑꯍꯥꯟꯕ ꯁꯤꯔꯤꯁ ꯑꯃꯒ ꯂꯣꯏꯅꯅ ꯃꯅꯤꯄꯨꯔꯤ ꯒ꯭ꯌꯥꯟꯗ ꯔꯕꯤꯟꯗ꯭ꯔꯅ welcome ꯇꯧꯖꯔꯤ꯫ ꯉꯁꯤ ꯑꯅꯧꯕ ꯒ꯭ꯌꯥꯟ ꯑꯃ ꯇꯝꯍꯧꯁꯤ꯫ ꯐ꯭ꯔꯦꯟꯁ, ꯑꯩꯈꯣꯏ ꯀ꯭ꯔꯤꯞꯇꯣ ꯀꯔꯦꯟꯁꯤ ꯀꯔꯤꯅꯣ ꯍꯥꯏꯕ ꯃꯌꯦꯛ ꯁꯦꯡꯅ ꯈꯪꯁꯤ꯫ ꯏꯆꯤꯟ ꯏꯅꯥꯎꯁꯤꯡꯅ ꯀ꯭ꯔꯤꯞꯇꯣ ꯀꯔꯦꯟꯁꯤ ꯀꯔꯤꯅꯣ, ꯀꯅꯥꯅ ꯁꯦꯝꯃꯝꯕꯅꯣ, ꯀꯔꯤꯒꯤꯗꯃꯛꯇ ꯀ꯭ꯔꯤꯞꯇꯣ ꯀꯔꯦꯟꯁꯤ ꯁꯦꯝꯃꯝꯕꯅꯣ, ꯑꯗꯨꯒ ꯑꯁꯤꯒꯤ ꯕꯦꯅꯤꯐꯤꯠ ꯀꯔꯤꯅꯣ ꯍꯥꯏꯕ ꯃꯌꯦꯛ ꯁꯦꯡꯅ ꯈꯪꯒꯦ ꯍꯥꯏ ꯇꯥꯔꯒꯗꯤ ꯉꯁꯤꯒꯤ ꯚꯤꯗꯤꯑꯣꯁꯤ ꯀꯝꯄ꯭ꯂꯤꯠ ꯌꯦꯡꯉꯨ꯫ ꯐ꯭ꯔꯦꯟꯁ, ꯑꯩꯈꯣꯏ ꯑꯍꯥꯟꯕꯗ ꯀ꯭ꯔꯤꯞꯇꯣ ꯀꯔꯦꯟꯁꯤꯒꯤ ꯇꯔꯝꯁꯀꯤ ꯃꯤꯅꯤꯡ ꯑꯁꯤ ꯀꯔꯤꯅꯣ ꯍꯥꯏꯕ ꯑꯁꯤ ꯈꯪꯕꯒꯤ ꯃꯊꯧꯅꯤ꯫ ꯀ꯭ꯔꯤꯞꯇꯣ ꯀꯔꯦꯟꯁꯤ ꯋꯥꯔꯗ ꯑꯅꯤ ꯄꯨꯜꯂꯒ ꯁꯦꯝꯕꯅꯤ, crypto plus currency. Friends, crypto word ꯑꯁꯤ ꯀ꯭ꯔꯤꯞꯇꯣꯒ꯭ꯔꯥꯐꯤ ꯋꯥꯔꯗꯇꯒꯤ ꯂꯧꯕꯅꯤ꯫ ꯍꯧꯖꯤꯛ ꯅꯈꯣꯏ ꯀ꯭ꯔꯤꯞꯇꯣꯒ꯭ꯔꯥꯐꯤꯛ ꯑꯁꯤ ꯀꯔꯤꯅꯣ ꯍꯥꯏ ꯇꯥꯔꯒꯗꯤ, ꯑꯩꯈꯣꯏ ꯀ꯭ꯔꯤꯞꯇꯣꯒ꯭ꯔꯥꯐꯤ ꯇꯦꯛꯅꯣꯂꯣꯖꯤꯒꯤ ꯃꯇꯦꯡꯅ ꯑꯩꯈꯣꯏꯒꯤ ꯗꯦꯇꯥ ꯃꯐꯝ ꯑꯃꯗꯒꯤ ꯃꯐꯝ ꯑꯃꯗ ꯁꯤꯀ꯭ꯌꯣꯔꯂꯤ ꯇ꯭ꯔꯥꯟꯁꯐꯔ ꯇꯧꯕ ꯌꯥꯏ꯫ ꯍꯧꯖꯤꯛ ꯑꯩꯈꯣꯏ ꯁꯤꯀ꯭ꯌꯣꯔꯂꯤ ꯇ꯭ꯔꯥꯟꯁꯐꯔ ꯑꯁꯤ ꯀꯔꯤꯅꯣ ꯍꯥꯏꯔꯒꯗꯤ, ꯑꯩꯈꯣꯏꯒꯤ ꯗꯦꯇꯥ ꯃꯐꯝ ꯑꯃꯗꯒꯤ ꯑꯇꯣꯞꯄ ꯃꯐꯝ ꯑꯃꯗ ꯑꯦꯟꯀ꯭ꯔꯤꯞ ꯇꯧꯗꯨꯅ ꯄꯨꯔꯒ ꯆꯠꯂꯤ, ꯑꯗꯨꯒ ꯑꯩꯈꯣꯏꯅ ꯊꯥꯔꯤꯕ ꯃꯤꯑꯣꯏ ꯑꯗꯨꯒꯤ ꯃꯈꯨꯠꯇ ꯗꯦꯇꯥ ꯑꯁꯤ ꯌꯧꯍꯜꯂꯤ꯫ ꯑꯩꯈꯣꯏꯒꯤ ꯗꯦꯇꯥ ꯑꯁꯤ ꯔꯤꯁꯤꯚ ꯇꯧꯔꯤꯕ ꯃꯤꯑꯣꯏ ꯑꯗꯨ ꯅꯠꯇꯅ ꯑꯇꯩ ꯀꯅꯥ ꯑꯃꯠꯇꯅ ꯗꯦꯇꯥ ꯑꯁꯤ ꯔꯤꯗ ꯇꯧꯕ ꯉꯝꯗꯦ, ꯃꯔꯝꯗꯤ ꯗꯦꯇꯥ ꯑꯁꯤ ꯔꯤꯗ ꯇꯧꯕꯒꯤꯗꯃꯛꯇ ꯁꯤꯀ꯭ꯔꯦꯠ ꯀꯤ ꯑꯃꯒꯤ ꯃꯊꯧ ꯇꯥꯏ꯫ ꯑꯁꯤꯒꯤ ꯀꯤ ꯑꯁꯤ ꯑꯩꯈꯣꯏ ꯗꯤꯀ꯭ꯔꯤꯞꯁꯟ ꯀꯤ ꯍꯥꯏꯅ ꯈꯪꯅꯩ꯫ ꯐ꯭ꯔꯦꯟꯁ, ꯏꯆꯤꯟ ꯏꯅꯥꯎ ꯈ꯭ꯋꯥꯏ ꯃꯌꯥꯝꯒꯤ ꯋꯥꯈꯜꯗ ꯏꯟꯀ꯭ꯔꯤꯞꯁꯟ ꯑꯃꯗꯤ ꯗꯤꯀ꯭ꯔꯤꯞꯁꯟ ꯑꯁꯤ ꯀꯔꯤꯅꯣ ꯍꯥꯏꯕ ꯑꯁꯤꯒꯤ ꯃꯔꯝꯗ ꯋꯥꯍꯪ ꯑꯃ ꯁꯣꯏꯗꯅ ꯂꯥꯛꯑꯝꯒꯅꯤ꯫ ꯐ꯭ꯔꯦꯟꯁ, ꯑꯩꯈꯣꯏꯒꯤ ꯗꯦꯇꯥ ꯁꯤꯀ꯭ꯔꯦꯠ ꯑꯟꯔꯤꯗꯦꯕꯜ ꯀꯣꯗ ꯑꯃꯗ ꯀꯟꯚꯔꯠ ꯇꯧꯕ ꯑꯁꯤꯅꯤ ꯑꯩꯈꯣꯏꯅ ꯏꯟꯀ꯭ꯔꯤꯞꯁꯟ ꯍꯥꯏꯔꯤꯕꯁꯤ꯫ ꯑꯁꯤꯒꯤ ꯏꯟꯀ꯭ꯔꯤꯞ ꯀꯣꯗ ꯑꯁꯤ ꯁꯨꯞꯅꯇꯒꯤ ꯗꯦꯇꯥ ꯑꯁꯤ ꯗꯤꯀ꯭ꯔꯤꯞ ꯇꯧꯅꯕ ꯀꯣꯗ ꯂꯩꯕ ꯃꯦꯁꯤꯟ ꯅꯠꯇ꯭ꯔꯒ ꯃꯤꯑꯣꯏ ꯑꯃꯅ ꯔꯤꯗ ꯇꯧꯕ ꯉꯝꯒꯅꯤ꯫ ꯑꯗꯨꯒ ꯗꯤꯀ꯭ꯔꯤꯞ ꯀꯣꯗꯀꯤ ꯃꯇꯦꯡꯅ ꯑꯟꯔꯤꯗꯦꯕꯜ ꯗꯦꯇꯥ ꯍꯟꯅ ꯔꯤꯗꯦꯕꯜ ꯐꯣꯔꯝꯗ ꯀꯟꯚꯔꯠ ꯇꯧꯕꯒꯤ ꯄ꯭ꯔꯣꯁꯦꯁ ꯑꯁꯤꯒꯤꯗꯃꯛꯇ ꯗꯤꯀ꯭ꯔꯤꯞꯁꯟ ꯀꯣꯗꯀꯤ ꯃꯊꯧ ꯇꯥꯏ꯫ ꯑꯁꯤꯒꯤ ꯗꯤꯀ꯭ꯔꯤꯞ ꯇꯧꯕꯒꯤ ꯀꯤ ꯑꯁꯤꯅꯤ ꯑꯩꯈꯣꯏꯅ ꯗꯤꯀ꯭ꯔꯤꯞꯁꯟ ꯀꯤ ꯍꯥꯏꯔꯤꯕꯁꯤ꯫ ꯐ꯭ꯔꯦꯟꯁ, ꯑꯁꯤꯅꯤ ꯀ꯭ꯔꯤꯞꯇꯣ ꯋꯥꯔꯗꯀꯤ ꯃꯤꯅꯤꯡ꯫ ꯑꯩꯈꯣꯏ ꯍꯧꯖꯤꯛ ꯀꯔꯦꯟꯁꯤ ꯀꯔꯤꯅꯣ ꯍꯥꯏꯕ ꯑꯁꯤꯒꯤ ꯃꯔꯝꯗ ꯈꯪꯁꯤ꯫ ꯐ꯭ꯔꯦꯟꯁ, ꯑꯩꯈꯣꯏ ꯁꯤꯝꯄꯜ ꯑꯣꯏꯕ ꯋꯥꯍꯩꯅ ꯍꯥꯏꯔꯒꯗꯤ ꯑꯩꯈꯣꯏꯒꯤ ꯃꯊꯧ ꯇꯥꯕ ꯄꯣꯠ ꯑꯃ ꯂꯧꯕꯗ ꯌꯨꯁ ꯇꯧꯔꯤ꯫ ꯐ꯭ꯔꯦꯟꯁ, ꯑꯩ ꯅꯈꯣꯏ ꯃꯌꯥꯝꯗ ꯑꯦꯛꯖꯥꯝꯄꯜ ꯑꯣꯏꯅ ꯇꯥꯛꯀꯦ꯫ ꯑꯩꯒꯤ ꯈꯨꯠꯇ ꯂꯨꯄꯥ 100ꯒꯤ ꯅꯣꯠ ꯑꯃ ꯂꯩ ꯍꯥꯏꯅ ꯈꯜꯂꯁꯤ꯫ ꯑꯩꯅ ꯆꯥꯛ ꯂꯥꯝꯕ ꯃꯇꯝꯗ ꯅꯣꯠ ꯑꯁꯤ ꯆꯥꯔꯒ ꯄꯨꯛ ꯊꯟꯒꯗꯕ ꯅꯠꯇꯦ꯫ ꯑꯩꯅ ꯆꯥꯛ ꯂꯥꯝꯃꯦ ꯍꯥꯏ ꯇꯥꯔꯒꯗꯤ ꯑꯩꯉꯣꯟꯗ ꯂꯩꯔꯤꯕ ꯅꯣꯠ ꯑꯁꯤꯅ ꯆꯥꯅꯕ ꯄꯣꯠꯆꯩ ꯂꯧꯕ ꯌꯥꯏ, ꯑꯗꯨꯒ ꯃꯐꯝ ꯑꯃꯗ ꯆꯠꯀꯗꯕ ꯂꯩꯔꯒꯗꯤ ꯇꯤꯀꯦꯠ ꯂꯩꯕ ꯌꯥꯏ꯫ ꯑꯁꯤꯒꯤ ꯃꯔꯝꯗꯤ ꯐ꯭ꯔꯦꯟꯁ, ꯀꯔꯦꯟꯁꯤ ꯑꯩꯈꯣꯏꯒꯤ ꯃꯊꯧ ꯇꯥꯕ ꯄꯨꯝꯕ ꯐꯨꯜꯐꯤꯜ ꯇꯧꯕ ꯃꯦꯗꯤꯌꯝ ꯑꯃꯅꯤ꯫ ꯑꯩꯈꯣꯏꯒꯤ ꯃꯊꯧ ꯇꯥꯕ ꯑꯗꯨ ꯂꯧꯕꯗ ꯌꯨꯁ ꯇꯧꯕ ꯌꯥꯏ꯫ ꯐ꯭ꯔꯦꯟꯁ, ꯑꯩꯈꯣꯏ ꯍꯧꯖꯤꯛ ꯀ꯭ꯔꯤꯞꯇꯣ ꯑꯃꯗꯤ ꯀꯔꯦꯟꯁꯤ ꯋꯥꯔꯗ ꯑꯅꯤ ꯑꯁꯤ ꯄꯨꯟꯁꯤꯜꯂꯒꯗꯤ ꯀ꯭ꯔꯤꯞꯇꯣ ꯀꯔꯦꯟꯁꯤꯒꯤ ꯃꯤꯅꯤꯡ ꯂꯥꯏꯅ ꯈꯪꯕ ꯉꯝꯒꯅꯤ꯫ ꯐ꯭ꯔꯦꯟꯁ, ꯀ꯭ꯔꯤꯞꯇꯣ ꯀꯔꯦꯟꯁꯤꯁꯨ ꯃꯈꯜ ꯑꯃꯒꯤ ꯀꯔꯦꯟꯁꯤꯅꯤ꯫ ꯑꯁꯤꯒꯤ ꯃꯇꯦꯡꯅ ꯑꯩꯈꯣꯏ ꯇ꯭ꯔꯥꯟꯖꯦꯛꯁꯟ ꯁꯤꯀ꯭ꯌꯣꯔꯂꯤ ꯀꯝꯄ꯭ꯂꯤꯠ ꯇꯧꯕ ꯌꯥꯏ꯫ ꯑꯁꯤꯅꯤ ꯐ꯭ꯔꯦꯟꯁ, ꯀ꯭ꯔꯤꯞꯇꯣ ꯀꯔꯦꯟꯁꯤꯒꯤ ꯃꯤꯅꯤꯡ꯫ ꯐ꯭ꯔꯦꯟꯁ, ꯑꯩꯈꯣꯏ ꯍꯧꯖꯤꯛ ꯀ꯭ꯔꯤꯞꯇꯣ ꯀꯔꯦꯟꯁꯤ ꯀꯅꯥꯅ, ꯀꯔꯝꯕ ꯃꯇꯝꯗ, ꯀꯔꯤꯒꯤꯗꯃꯛꯇ ꯁꯦꯝꯃꯝꯕꯅꯣ ꯍꯥꯏꯕ ꯑꯁꯤꯒꯤ ꯃꯔꯝꯗ ꯈꯪꯁꯤ꯫ ꯐ꯭ꯔꯦꯟꯁ, ꯀꯔꯤꯒꯨꯝꯕ ꯄꯣꯠ ꯑꯃ ꯁꯦꯝꯃꯤ ꯍꯥꯏ ꯇꯥꯔꯒꯗꯤ ꯑꯁꯤꯒꯤꯁꯨ ꯃꯔꯝ ꯑꯃꯗꯤ ꯁꯣꯏꯗꯅ ꯂꯩꯔꯤꯕꯅꯤ꯫ ꯁꯇꯣꯁꯤ ꯅꯥꯀꯥꯃꯣꯇꯣꯅ 2009ꯗ ꯄꯤꯌꯔ ꯇꯨ ꯄꯤꯌꯔ ꯇ꯭ꯔꯥꯟꯖꯦꯛꯁꯟ ꯁꯤꯁꯇꯦꯝ ꯑꯁꯤ ꯁꯦꯝꯃꯝꯕꯅꯤ꯫ ꯁꯤꯁꯇꯦꯝ ꯑꯁꯤ ꯀ꯭ꯔꯤꯌꯦꯠ ꯇꯧꯕꯒꯤ ꯃꯔꯝꯗꯤ ꯑꯩꯈꯣꯏꯅ ꯀꯔꯤꯒꯨꯝꯕ ꯇ꯭ꯔꯥꯟꯖꯦꯛꯁꯟ ꯇꯧꯕ ꯃꯇꯝꯗ ꯄꯤꯌꯔ ꯇꯨ ꯄꯤꯌꯔ ꯇ꯭ꯔꯥꯟꯖꯦꯛꯁꯟ ꯑꯁꯤ ꯇꯧꯕꯗ ꯏꯟꯚꯣꯜꯕ ꯑꯣꯏꯔꯤꯕ ꯄꯤꯌꯔ ꯑꯃꯒꯤ ꯃꯅꯨꯡꯗ ꯇ꯭ꯔꯥꯟꯖꯦꯛꯁꯟ ꯑꯣꯏꯕ ꯑꯁꯤꯅꯤ꯫ ꯑꯁꯤꯗ ꯑꯩꯈꯣꯏꯒꯤ ꯋꯥꯈꯜꯗ ꯋꯥꯍꯪ ꯑꯃꯁꯨ ꯂꯥꯛꯏ, ꯄꯤꯌꯔ ꯇꯨ ꯄꯤꯌꯔ ꯇ꯭ꯔꯥꯟꯖꯦꯛꯁꯟ ꯁꯤꯁꯇꯦꯝ ꯀꯔꯤꯅꯣ? ꯐ꯭ꯔꯦꯟꯁ, ꯀꯔꯤꯒꯨꯝꯕ ꯁꯤꯁꯇꯦꯝ ꯑꯃꯗ ꯏꯟꯚꯣꯜꯕ ꯑꯣꯏꯕ ꯑꯅꯤꯒꯤ ꯃꯔꯛꯇ ꯇ꯭ꯔꯥꯟꯖꯦꯛꯁꯟ ꯇꯧꯕ ꯑꯁꯤꯅꯤ ꯄꯤꯌꯔ ꯇꯨ ꯄꯤꯌꯔ ꯇ꯭ꯔꯥꯟꯖꯦꯛꯁꯟ ꯍꯥꯏꯔꯤꯕꯁꯤ꯫ ꯑꯗꯨꯒ ꯑꯁꯤꯒꯨꯝꯕ ꯇ꯭ꯔꯥꯟꯖꯦꯛꯁꯟ ꯑꯁꯤ ꯀꯝꯄ꯭ꯂꯤꯠ ꯇꯧꯕꯗ ꯌꯨꯁ ꯇꯧꯕ ꯁꯤꯁꯇꯦꯝ ꯑꯁꯤꯅꯤ ꯑꯩꯈꯣꯏꯅ ꯄꯤꯌꯔ ꯇꯨ ꯄꯤꯌꯔ ꯇ꯭ꯔꯥꯟꯖꯦꯛꯁꯟ ꯁꯤꯁꯇꯦꯝ ꯍꯥꯏꯔꯤꯕꯁꯤ꯫ ꯍꯧꯖꯤꯛ ꯑꯩꯈꯣꯏ ꯀ꯭ꯔꯤꯞꯇꯣ ꯀꯔꯦꯟꯁꯤ ꯁꯦꯝꯕꯒꯤ ꯃꯦꯟ ꯄꯔꯄꯁ ꯀꯔꯤꯅꯣ ꯍꯥꯏꯕ ꯑꯁꯤ ꯈꯪꯁꯤ꯫ ꯑꯍꯥꯟꯕ ꯄꯔꯄꯁ ꯀꯔꯤꯅꯣ ꯍꯥꯏꯕꯗ, ꯋꯥꯔꯜꯗꯒꯤ ꯃꯅꯨꯡꯗ ꯃꯐꯝ ꯈꯨꯗꯤꯡꯃꯛꯇ ꯀꯔꯦꯟꯁꯤ ꯑꯁꯤꯒꯤ ꯁꯦꯝ ꯚꯦꯂꯨ ꯑꯣꯏꯕ ꯀꯔꯦꯟꯁꯤ ꯑꯃ ꯁꯦꯝꯕ ꯑꯁꯤꯅꯤ ꯀ꯭ꯔꯤꯞꯇꯣꯒꯤ ꯃꯦꯟ ꯄꯔꯄꯁ꯫ ꯐ꯭ꯔꯦꯟꯁ, ꯑꯩꯈꯣꯏꯅ ꯏꯟꯗꯤꯌꯥꯗꯒꯤ USꯇ ꯖꯔꯅꯤ ꯇꯧꯕ ꯃꯇꯝꯗ ꯏꯟꯗꯤꯌꯥꯒꯤ ꯀꯔꯦꯟꯁꯤ US ꯀꯔꯦꯟꯁꯤꯗ ꯀꯟꯚꯔꯠ ꯇꯧꯕ ꯇꯥꯏ꯫ ꯑꯗꯨꯃꯛꯄꯨ ꯀ꯭ꯔꯤꯞꯇꯣ ꯀꯔꯦꯟꯁꯤꯒꯤ ꯚꯦꯂꯨ ꯋꯥꯔꯜ ꯋꯥꯏꯗꯇ ꯁꯦꯝ ꯚꯦꯂꯨꯅꯤ꯫ ꯃꯔꯝ ꯑꯗꯨꯅ ꯀ꯭ꯔꯤꯞꯇꯣ ꯀꯔꯦꯟꯁꯤ ꯗꯤꯁꯦꯟꯇ꯭ꯔꯦꯂꯥꯏꯖ ꯀꯔꯦꯟꯁꯤ ꯍꯥꯏꯅꯁꯨ ꯈꯪꯅꯩ꯫ ꯑꯗꯨꯒ ꯑꯅꯤꯁꯨꯕ ꯄꯔꯄꯁ ꯀꯔꯤꯅꯣ ꯍꯥꯏꯕꯗ, ꯑꯩꯈꯣꯏꯅ ꯑꯆꯧꯕ ꯑꯦꯃꯥꯎꯟ ꯑꯃ ꯃꯐꯝ ꯑꯃꯗꯒꯤ ꯃꯐꯝ ꯑꯃꯗ ꯑꯂꯤꯛꯄ ꯃꯇꯝꯗ, ꯍꯥꯏꯕꯗꯤ ꯑꯊꯨꯕ ꯃꯇꯝꯗ ꯌꯥꯝꯅ ꯂꯥꯏꯅ ꯁꯤꯀ꯭ꯌꯣꯔꯂꯤ ꯇ꯭ꯔꯥꯟꯁꯐꯔ ꯇꯧꯕ ꯌꯥꯏ꯫ ꯑꯗꯨꯒ ꯀ꯭ꯔꯤꯞꯇꯣ ꯀꯔꯦꯟꯁꯤꯗ ꯇ꯭ꯔꯥꯟꯖꯦꯛꯁꯟꯒꯤ ꯆꯥꯔꯖꯁꯨ ꯌꯥꯝꯅ ꯂꯤꯛꯅ ꯆꯪꯉꯤ꯫ ꯐ꯭ꯔꯦꯟꯁ, ꯑꯁꯤꯗ ꯃꯌꯥꯝꯒꯤ ꯑꯆꯧꯕ ꯋꯥꯍꯪ ꯑꯃꯁꯨ ꯂꯩ, ꯑꯩꯈꯣꯏ ꯀ꯭ꯔꯤꯞꯇꯣ ꯀꯔꯦꯟꯁꯤ ꯌꯨꯁ ꯇꯧꯐꯝ ꯊꯣꯛꯄ꯭ꯔꯥ ꯅꯠꯇ꯭ꯔꯒ ꯌꯨꯁ ꯇꯧꯐꯝ ꯊꯣꯛꯇꯕ꯭ꯔꯥ? ꯑꯗꯨꯒ ꯀ꯭ꯔꯤꯞꯇꯣ ꯀꯔꯦꯟꯁꯤ ꯌꯨꯁ ꯇꯧꯔꯒꯗꯤ ꯀꯔꯤ ꯀꯔꯤ ꯕꯦꯅꯤꯐꯤꯠ ꯐꯪꯒꯅꯤ? ꯐ꯭ꯔꯦꯟꯁ, ꯄꯣꯏꯟꯠ ꯅꯝꯕꯔ 1, ꯀ꯭ꯔꯤꯞꯇꯣ ꯀꯔꯦꯟꯁꯤ ꯗꯤꯁꯦꯟꯇ꯭ꯔꯦꯂꯥꯏꯖ ꯀꯔꯦꯟꯁꯤꯅꯤ꯫ ꯀ꯭ꯔꯤꯞꯇꯣ ꯀꯔꯦꯟꯁꯤꯒꯤ ꯇ꯭ꯔꯥꯟꯖꯦꯛꯁꯟ ꯑꯩꯈꯣꯏ ꯁꯤꯁꯇꯦꯝ ꯑꯁꯤꯗ ꯏꯟꯚꯣꯜꯕ ꯑꯣꯏꯕ ꯑꯅꯤꯒꯤ ꯃꯔꯛꯇ ꯇ꯭ꯔꯥꯟꯖꯦꯛꯁꯟ ꯁꯤꯀ꯭ꯌꯣꯔꯂꯤ ꯀꯝꯄ꯭ꯂꯤꯠ ꯇꯧꯏ꯫ ꯃꯔꯝꯗꯤ ꯀ꯭ꯔꯤꯞꯇꯣ ꯀꯔꯦꯟꯁꯤꯒꯤ ꯇ꯭ꯔꯥꯟꯖꯦꯛꯁꯟ ꯈꯨꯗꯤꯡꯃꯛꯇ ꯀ꯭ꯔꯤꯞꯇꯣꯒ꯭ꯔꯥꯐꯤ ꯌꯨꯁ ꯇꯧꯔꯤ꯫ ꯐ꯭ꯔꯦꯟꯁ, ꯑꯇꯩ ꯀꯔꯦꯟꯁꯤꯒꯤ ꯇ꯭ꯔꯥꯟꯖꯦꯛꯁꯟꯒ ꯀꯝꯄꯦꯌꯔ ꯇꯧꯕꯗ ꯀ꯭ꯔꯤꯞꯇꯣ ꯀꯔꯦꯟꯁꯤꯒꯤ ꯇ꯭ꯔꯥꯟꯖꯦꯛꯁꯟ ꯁꯤꯀ꯭ꯌꯣꯔꯅꯤ ꯑꯃꯗꯤ ꯁꯦꯐꯅꯤ꯫ ꯄꯣꯏꯟꯠ ꯅꯝꯕꯔ 2, ꯐ꯭ꯔꯦꯟꯁ, ꯑꯩꯒꯤ ꯈꯨꯠꯇ ꯀ꯭ꯔꯤꯞꯇꯣ ꯀꯣꯏꯟ ꯈꯔ ꯂꯩ ꯍꯥꯏ ꯇꯥꯔꯒꯗꯤ ꯋꯥꯔꯜꯗꯒꯤ ꯃꯅꯨꯡꯗ ꯃꯐꯝ ꯑꯃꯗ ꯑꯩꯈꯣꯏ ꯋꯥꯂꯦꯠ ꯑꯃꯗ ꯁ꯭ꯇꯣꯔ ꯇꯧꯔꯒ ꯊꯝꯕ ꯌꯥꯏ, ꯑꯗꯨꯒ ꯑꯩꯈꯣꯏ ꯌꯨꯁ ꯇꯧꯅꯤꯡꯕ ꯃꯐꯝꯗ ꯌꯨꯁ ꯇꯧꯕ ꯌꯥꯏ꯫ ꯑꯗꯨꯃꯛꯄꯨ ꯀꯔꯤꯒꯨꯝꯕ ꯑꯩꯒꯤ ꯕꯦꯡꯛ ꯑꯦꯀꯥꯎꯟꯇ ꯑꯆꯧꯕ ꯑꯦꯃꯥꯎꯟꯠ ꯑꯃ ꯂꯩ ꯍꯥꯏ ꯇꯥꯔꯒꯗꯤ ꯕꯦꯡꯛ ꯑꯃꯗꯤ ꯁꯔꯀꯥꯔꯒꯤ ꯃꯤꯠꯌꯦꯡ ꯇꯥꯏ, ꯑꯗꯨꯒ ꯑꯩꯒꯤ ꯄꯩꯁꯥ ꯀꯗꯥꯏꯗꯒꯤ ꯂꯥꯛꯄꯅꯣ ꯑꯁꯤꯒꯤꯁꯨ ꯄ꯭ꯔꯨꯐ ꯄꯤꯕ ꯇꯥꯏ꯫ ꯑꯗꯨ ꯅꯠꯇ꯭ꯔꯒꯗꯤ ꯑꯩꯒꯤ ꯑꯦꯀꯥꯎꯟꯠ ꯕ꯭ꯂꯣꯛ ꯇꯧꯏ꯫ ꯑꯗꯨꯕꯨ ꯐ꯭ꯔꯦꯟꯁ, ꯀ꯭ꯔꯤꯞꯇꯣ ꯀꯔꯦꯟꯁꯤꯗ ꯑꯁꯤꯒꯨꯝꯕ ꯄ꯭ꯔꯣꯕ꯭ꯂꯦꯝ ꯑꯃꯠꯇ ꯂꯩꯇꯦ꯫ ꯑꯩꯅ ꯊꯝꯅꯤꯡꯕ ꯋꯥꯂꯦꯠꯇ ꯊꯝꯕ ꯌꯥꯏ, ꯑꯗꯨꯒ ꯑꯩꯅ ꯌꯨꯁ ꯇꯧꯒꯦ ꯈꯜꯂꯤꯕ ꯃꯐꯝ ꯑꯗꯨꯗ ꯀ꯭ꯔꯤꯞꯇꯣ ꯀꯔꯦꯟꯁꯤ ꯑꯦꯂꯥꯎ ꯇꯧꯔꯒꯗꯤ ꯑꯩꯈꯣꯏ ꯏꯖꯤꯂꯤ ꯃꯐꯝ ꯄꯨꯝꯅꯃꯛꯇ ꯌꯨꯁ ꯇꯧꯕ ꯌꯥꯏ꯫ ꯄꯣꯏꯟꯠ ꯅꯝꯕꯔ 3, ꯐ꯭ꯔꯦꯟꯁ, ꯀ꯭ꯔꯤꯞꯇꯣ ꯀꯔꯦꯟꯁꯤꯒꯤ ꯇ꯭ꯔꯥꯟꯖꯦꯛꯁꯟ ꯌꯥꯝꯅ ꯐꯥꯁ ꯑꯣꯏ, ꯍꯥꯏꯕꯗꯤ ꯃꯐꯝ ꯑꯃꯗꯒꯤ ꯃꯐꯝ ꯑꯃꯗ ꯌꯥꯝꯅ ꯌꯥꯡꯅ ꯇ꯭ꯔꯥꯟꯖꯦꯛꯁꯟ ꯇꯧꯕ ꯌꯥꯏ꯫ ꯑꯁꯤꯅꯤ ꯐ꯭ꯔꯦꯟꯁ, ꯀ꯭ꯔꯤꯞꯇꯣ ꯀꯔꯦꯟꯁꯤꯒꯤ ꯃꯔꯨꯑꯣꯏꯕ ꯄꯣꯏꯟꯠ꯫ ꯉꯁꯤꯒꯤ ꯚꯤꯗꯤꯑꯣꯁꯤꯗ ꯀ꯭ꯔꯤꯞꯇꯣ ꯀꯔꯦꯟꯁꯤꯒꯤ ꯃꯔꯝꯗ ꯗꯤꯇꯦꯜꯁꯇ ꯇꯥꯛꯑꯕꯅꯤ꯫ ꯍꯧꯖꯤꯛꯁꯨ ꯏꯆꯤꯟ ꯏꯅꯥꯎ ꯈ꯭ꯋꯥꯏ ꯃꯌꯥꯝꯒꯤ ꯋꯥꯈꯜꯗ ꯀ꯭ꯋꯦꯁꯆꯟ ꯀ꯭ꯋꯥꯔꯤ ꯂꯩꯔꯒꯗꯤ ꯀꯣꯃꯦꯟꯠ ꯁꯦꯛꯁꯟꯗ ꯂꯥꯛꯇꯨꯅ ꯀꯣꯃꯦꯟꯠ ꯇꯧꯗꯨꯅ ꯍꯥꯏꯕꯤꯔꯛꯎ꯫ ꯑꯗꯨꯒ ꯏꯟꯚꯦꯁꯠꯃꯦꯟꯠ ꯇꯧꯗꯅ ꯐ꯭ꯔꯤꯗ ꯀ꯭ꯔꯤꯞꯇꯣ ꯀꯔꯦꯟꯁꯤꯗꯒꯤ ꯑꯔꯅꯤꯡ ꯇꯧꯕꯒꯤ ꯃꯔꯝꯗ ꯔꯤꯒꯨꯂꯔ ꯚꯤꯗꯤꯑꯣ ꯐꯪꯒꯦ ꯍꯥꯏ ꯇꯥꯔꯒꯗꯤ ꯃꯅꯤꯄꯨꯔꯤ ꯒ꯭ꯌꯥꯟ ꯆꯦꯅꯦꯜ ꯑꯁꯤꯕꯨ ꯁꯕꯁꯀ꯭ꯔꯥꯏꯕ ꯇꯧꯗꯨꯅ ꯊꯝꯃꯨ꯫ ꯏꯆꯤꯟ ꯏꯅꯥꯎ ꯈ꯭ꯋꯥꯏ ꯃꯌꯥꯝꯅ ꯀ꯭ꯔꯤꯞꯇꯣ ꯀꯔꯦꯟꯁꯤꯗ ꯏꯟꯇꯔꯦꯁ ꯂꯩꯔꯒꯗꯤ ꯚꯤꯗꯤꯑꯣ ꯑꯁꯤ ꯔꯦꯁꯄꯣꯟꯁ ꯇꯧꯔꯛꯎ꯫ ꯏꯆꯤꯟ ꯏꯅꯥꯎ ꯈ꯭ꯋꯥꯏ ꯃꯌꯥꯝꯒꯤ ꯔꯦꯁꯄꯣꯟꯁ ꯃꯇꯨꯡ ꯏꯟꯅ ꯀ꯭ꯔꯤꯞꯇꯣ ꯀꯔꯦꯟꯁꯤꯗꯒꯤ ꯑꯩꯈꯣꯏ ꯀꯔꯝ ꯍꯥꯏꯅ ꯑꯔꯅꯤꯡ ꯇꯧꯕ ꯌꯥꯏ ꯍꯥꯏꯕꯗꯨ ꯑꯁꯤꯒꯤ ꯃꯔꯝꯗ ꯔꯤꯒꯨꯂꯔ ꯃꯊꯪ ꯃꯊꯪ ꯚꯤꯗꯤꯑꯣ ꯄꯨꯗꯨꯅ ꯂꯥꯛꯀꯅꯤ꯫ Thanks for watching. Bye. Jai Hind, Jai Bharat.